Ngasisu mahausaagumna sana laibak story collection na mayamgidamakta nungairaba phunga wari ama puduna lakjari. Wari asigi maming na Migi Nupa Munbi Leirang. Wari asibu thabirakpana Nungshi Haobijam. Thaina mamangai ngalinge matam amagi warini. Khul amada Leirang kaubi masak matau yamna phajabi leisabi ama leirami. Leirang masak matau phajabata natana au nupada ngaubi mamit yambi nupi so oirami. Nongmagi numita Leirang do mangonda langna idun leiringaida mata khongdonbi do taha laklami. Leirang matana taha lakpada ubada ingangakna. Khongdon kai lege nangna duk taha laklibo. Ibema nanga tanada bayadaba aruba wa ama leire. Adugini aina nangi nanakta selaklise. Asi haiduna khomdon bido sor thabet hon makai mangol dharida kakhalaklammi. Matana sor thabet hon badu tabada Leirang do nokfe tawduna. Se sida amukta nasado netana famo. Aduga karino ingna tamudasi. Karai ngahaktane netana famkige. Se bema phasida famo amukta. Haiduna Leirang matada fando tharami. Khomdon bisu phando lamduna singsilaga phamlami aduga itaptapna. Leirang ai kaidorage ikak tawduna leiduna haidoba wado ko haiba yadro. Ai wa amata haige nang saudi saurakanoba. Aidi aina saugadoba wa oirabadi adum saudoini ko. Wa haidoba ga talihe. Leirang matagi wadu tabada khangnung thoraklami aduba nokpudo phasilaga tapna. Kai wano se ai kaisu sauri. Asingba hoi mi as hayuraga amuk nangna saurakladi. Sumaina haidabi leiba asinane hena sauraklani. Hairage. Haiduna khomdon bi iba pakana maga khangnariba nupa adugi mamanaba aduna mabu yanaba amukta hainabiyu haina tamlami. Madu tabada Leirang do pairapna khomdon bida yenglaklami. Adubu mapukningdadi harauribani haibasi khomdon bidi khangjaramde. Aduna itaptapna. Aina ngasaina haibaduneba nang soidana saurakani haido. Leirang matana ipapa khachaba matauda amuk khangnok nokthораklami. Khomdon bi matana nokthorakpa duda yaningle haiba khangladuna masado sor sangna hondokjarami. Ibema aidine nangna kharaga sauganba aduda mihunse a tharakta hulurabani. Ado nupado yaya de haidringaida aiga amukta hana unakhigedana aduga wari watai saraga yaningdaba hainaraso. Hoi adugidi ai phaijawda haikrage aduga namit ama leplaklage kwasu miantanarabanina aiso hankrage ko. Kaino lapta ngairi parpa halage haisibo. Ai khangle nangi thabak loirabanina aibudi kaisu natre khaliba natro. As adugi nateba yumdane thabak yamna lehauri achinba mayam se kaithoklaga asi phawbane haihaudrabadi somdane nupaga kainaba tare khana laklini. Ai chale asi haiduna khomdon bi Leirang na wa haidu tadabi taha chen kirami. Leirang su matagi matawda noklaga adumak langna heurami. Mathangi numita amuk khomdon bido mirak narak yenglaga ising sokpani haina pundu pairaga Leirang bu ising soklusi haina hawba changlaklammi. Leirang su phi saduna leirambani matana huranbi amagum mirak narak yenglaga tungmang yengduna pakhana changlakpadu ubada Leirang wakhanda. Khangneba mase khanghangeba. Asi haiduna Leirang do yongkhomdagi kumtharaga marum amada leisinduna leikhirami. Khomdon biso mirak narak yenglaga koyenglaga asum changlakpada Leirang do ngasai di fi sakiba uraga mana changlakpada leiramdaba aduda ingangakna. Kaino neibo hausikta madugi nupidubo masida fi sakigum tawdaine aigi mina oira jalane. Asi khana khomdon bido koili leiduna yenglingaida matungdagi Leirangna ya khomdon bi matana adumna matungdagi khanglaw lawrokpa duda khangpre khangna masado fan chongkhalaga engsabi khangini he asida famlamlaga phut manglamba duda aidi mangbaga haibra haina khalure. Nate
ꯅꯪꯅ ꯍꯨꯔꯥꯟꯕꯤꯗꯧꯅ ꯀꯤꯔꯨꯞ ꯆꯪꯂꯛꯂꯤꯕ ꯑꯗꯨꯅ ꯀꯔꯤꯒꯤꯅꯣ? ꯍꯥꯏꯌꯨꯅꯦ ꯑꯇꯩꯒꯤ ꯅꯠꯇꯦꯗ ꯉꯁꯤꯁꯦ ꯇꯥ ꯈꯝꯇꯣꯟꯅ ꯎꯅꯁꯦ ꯍꯥꯏꯔꯛꯄ ꯑꯗꯨꯒꯤꯅꯤ ꯀꯅꯥꯅꯣ ꯈꯝꯇꯣꯜ ꯍꯥꯏꯗꯤ ꯑꯁ ꯅꯨꯄꯥꯗꯣ ꯉꯔꯥꯡ ꯑꯩꯅ ꯍꯥꯏꯔꯝꯕ ꯅꯨꯄꯥꯗꯣ ꯑꯣ ꯍꯣꯏ ꯑꯩ ꯐꯤ ꯍꯣꯡꯂꯛꯈꯤꯒꯦ ꯌꯥꯔꯦ ꯏꯕꯦꯝꯃ ꯍꯣꯡꯗ꯭ꯔꯁꯨ ꯑꯗꯨ ꯐꯖꯔ ꯂꯩꯔꯗꯨꯗ ꯑꯃꯨꯛꯀ ꯍꯦꯟꯅ ꯐꯖꯅꯤꯡꯂꯅꯨ ꯌꯥꯔꯦ ꯑꯍꯥꯟꯕ ꯎꯅꯕꯗ ꯅꯨꯄꯥꯗꯣ ꯉꯥꯎꯔꯒ ꯆꯠꯈꯤꯗꯅ ꯋꯥꯊꯣꯛ ꯑꯃꯨꯛ ꯑꯣꯏꯅꯕ ꯇꯥꯔꯦ ꯏꯁ ꯅꯪꯅ ꯍꯥꯏꯕ ꯋꯥꯁꯤꯃ ꯍꯣꯏꯁꯦ ꯑꯗꯣ ꯑꯩ ꯄꯨꯟ ꯂꯧꯊꯣꯛꯂꯨꯈꯤꯒꯦꯀꯣ ꯑꯁꯤ ꯍꯥꯏꯗꯨꯅ ꯂꯩꯔꯥꯡꯗꯨ ꯏꯃꯨꯡꯗ ꯄꯨꯟ ꯂꯧꯊꯣꯛꯄ ꯆꯪꯈꯤꯔꯝꯃꯤ ꯀꯨꯏꯗꯦ ꯑꯗꯨꯃꯛ ꯏꯃꯨꯡꯗꯒꯤ ꯊꯣꯔꯛꯂꯝꯃꯤ ꯑꯗꯨꯒ ꯃꯈꯣꯏ ꯑꯅꯤꯗꯣ ꯏꯁꯤꯡ ꯁꯣꯛꯄꯅꯤ ꯍꯥꯏꯅ ꯂꯥꯛꯂꯝꯃꯤ ꯃꯈꯣꯏ ꯑꯅꯤꯅ ꯑꯁꯨꯝ ꯂꯥꯛꯄꯅ ꯈꯨꯟꯒꯤ ꯄꯨꯈ꯭ꯔꯤ ꯑꯆꯧꯕ ꯑꯗꯨꯒꯤ ꯃꯅꯥꯛ ꯌꯧꯔꯛꯄꯗ ꯐꯩꯖꯥꯎꯒ ꯈꯝꯇꯣꯟꯒ ꯂꯦꯞꯂꯒ ꯂꯩꯔꯤꯕ ꯑꯗꯨ ꯎꯕꯗ ꯂꯩꯔꯥꯡꯅ ꯈꯣꯡꯗꯣꯟꯕꯤꯗ ꯑꯣꯟꯁꯤꯜꯂꯒ ꯈꯣꯡꯗꯣꯟ ꯑꯥꯗꯒꯤ ꯅꯨꯄꯥ ꯑꯅꯤꯁꯤꯔꯣ ꯅꯪꯒꯤꯅ ꯀꯔꯝꯕꯅꯣ ꯑꯃ ꯃꯁꯥ ꯈꯔ ꯄꯥꯕ ꯑꯁꯤꯅꯤ ꯑꯁꯤ ꯍꯥꯏꯗꯨꯅ ꯈꯣꯡꯗꯣꯟꯕꯤ ꯃꯇꯥꯗ ꯃꯥꯒ ꯈꯪꯅꯖꯕ ꯅꯨꯄꯥ ꯑꯗꯨ ꯃꯁꯛ ꯇꯥꯛꯂꯝꯃꯤ ꯂꯩꯔꯥꯡꯁꯨ ꯃꯇꯥꯅ ꯇꯥꯛꯂꯤꯕꯗꯨ ꯀꯔꯝꯕꯅꯣ ꯍꯥꯏꯅ ꯌꯦꯡꯂꯛꯄꯗ ꯃꯇꯥꯒ ꯈꯪꯅꯔꯤꯕ ꯅꯨꯄꯥ ꯑꯗꯨꯅ ꯃꯥꯒꯤꯅꯤ ꯍꯥꯏꯅ ꯂꯥꯛꯂꯤꯕ ꯑꯗꯨꯗꯒꯤ ꯍꯦꯟꯅ ꯃꯁꯛ ꯃꯇꯧ ꯆꯨꯡ ꯐꯤꯔꯥꯜ ꯆꯥꯕ ꯑꯗꯨꯗ ꯋꯥꯗꯤ ꯍꯥꯏꯗꯣꯛꯇ ꯃꯕꯨꯛꯅꯤꯡꯗ ꯑꯁ ꯑꯩꯒꯤꯅꯦꯅ ꯂꯥꯛꯂꯤꯕ ꯅꯨꯄꯥꯁꯤꯗꯤ ꯍꯥꯡꯀꯣꯛꯇꯨ ꯃꯥꯜꯂꯤꯅꯦ ꯏꯇꯥ ꯈꯣꯡꯗꯣꯟꯕꯤꯒꯤꯁꯤꯅ ꯆꯨꯡ ꯐꯤꯔꯥꯜ ꯀꯌꯥꯗ ꯆꯥꯔꯤꯕ ꯀꯥꯟꯅꯗꯦ ꯃꯈꯣꯏ ꯑꯅꯤꯁꯦ ꯍꯦꯛꯇ ꯀꯥꯏꯅꯍꯜꯂꯒ ꯑꯩꯒ ꯑꯣꯏꯅ ꯍꯦꯛꯇ ꯀꯣꯏꯅꯁꯜꯂꯒ ꯂꯣꯏꯔꯦ ꯑꯁꯤ ꯈꯟꯅ ꯂꯩꯔ ꯃꯥꯏꯊꯣꯡꯗ ꯃꯃꯣꯟ ꯅꯣꯛꯇꯨꯅ ꯅꯨꯄꯥ ꯑꯅꯤꯗꯨꯅ ꯂꯩꯔꯤꯕ ꯑꯗꯣꯝ ꯇꯝꯅ ꯂꯥꯛꯂꯝꯃꯤ ꯃꯇꯝꯗꯨꯗ ꯅꯨꯄꯥ ꯑꯅꯤꯗꯨꯁꯨ ꯅꯨꯄꯤ ꯑꯅꯤꯗꯨ ꯎꯕꯗ ꯅꯣꯛꯐꯦꯠ ꯇꯧꯗꯨꯅ ꯐꯩꯖꯥꯎꯅ ꯈꯣꯡꯗꯣꯟ ꯁꯣꯝꯗ ꯂꯥꯛꯑꯣ ꯍꯣꯏ ꯇꯥ ꯐꯩꯖꯥꯎ ꯏꯇꯥ ꯂꯥꯛꯑꯣ ꯑꯁꯤ ꯍꯥꯏꯗꯨꯅ ꯃꯈꯣꯏ ꯑꯅꯤꯁꯨ ꯈꯣꯡ ꯑꯆꯧꯕ ꯇꯝꯅ ꯆꯪꯂꯛꯂꯝꯃꯤ ꯃꯅꯥꯛ ꯅꯛꯁꯤꯜꯂꯛꯄ ꯃꯇꯝꯗꯗꯤ ꯐꯩꯖꯥꯎꯁꯨ ꯂꯩꯔꯥꯡ ꯎꯕꯗ ꯏꯉꯥꯎ ꯉꯥꯎꯔꯝꯃꯤ ꯃꯇꯧꯗꯨꯗ ꯈꯝꯇꯣꯟꯅ ꯃꯇꯥꯎꯗ ꯑꯣꯟꯁꯤꯜꯂꯒ ꯀꯣꯏꯅꯣ ꯏꯇꯥꯎ ꯅꯪꯒꯤ ꯅꯨꯄꯤꯁꯤꯗ ꯌꯦꯡꯒꯦ ꯍꯥꯏꯗ ꯑꯩꯒꯤꯅ ꯂꯥꯛꯂꯤꯕꯁꯤꯗ ꯅꯌꯥ ꯀꯥꯔꯒ ꯌꯦꯡꯂꯤꯗꯨꯕꯣ ꯑꯁ ꯅꯪꯁꯤꯗꯤꯕ ꯅꯪꯒꯤ ꯅꯨꯄꯤꯁꯦ ꯐꯖꯕꯒꯤ ꯌꯦꯡꯕꯤꯕꯅꯤ ꯀꯩꯅꯣ ꯑꯩꯅ ꯀꯩꯁꯨ ꯀꯣꯏꯔꯣꯏꯀꯣ ꯀꯔꯤ ꯀꯣꯏꯒꯦꯒ ꯍꯥꯏꯔꯛꯂꯗꯤ ꯆꯥꯏꯅꯔꯦꯗꯅ ꯑꯗꯨꯒꯤꯁꯨ ꯃꯊꯛꯇ ꯅꯪꯒꯤꯗꯤ ꯈꯣꯡꯗꯣꯟꯕꯤ ꯂꯩꯔꯤꯁꯤꯗꯤ ꯍꯣꯏ ꯁꯤ ꯌꯥꯔꯦ ꯃꯣꯏ ꯌꯧꯁꯤꯜꯂꯦ ꯇꯨꯃꯤꯟ ꯂꯩꯔꯣ ꯈꯝꯇꯣꯟ ꯃꯇꯥꯎꯒꯤ ꯋꯥꯗꯨ ꯇꯥꯕꯗ ꯄꯩꯊꯣꯛꯂꯒ ꯇꯨꯃꯤꯟꯅ ꯂꯩꯈꯤꯔꯝꯃꯤ ꯈꯣꯡꯗꯣꯟꯕꯤ ꯍꯣꯏꯁꯨ ꯃꯈꯣꯏꯒꯤ ꯃꯅꯥꯛ ꯌꯧꯁꯤꯜꯂꯛꯄꯗ ꯈꯝꯇꯣꯟꯅ ꯄꯩꯊꯣꯛꯂꯒ ꯂꯦꯞꯂꯤꯗꯨ ꯎꯕꯗ ꯅꯣꯛꯃꯤ ꯇꯥ ꯈꯝꯇꯣꯟ ꯇꯥ ꯐꯩꯖꯥꯎꯅ ꯀꯔꯤ ꯍꯥꯏꯔꯒꯦ ꯄꯩꯊꯣꯛꯂꯒ ꯂꯦꯞꯂꯝꯃꯤꯕꯁꯤꯕꯣ ꯑꯩꯅꯕꯨ ꯃꯉꯣꯟꯗ ꯀꯔꯤꯕꯨ ꯍꯥꯏꯔꯨꯗꯧꯔꯤꯕꯅꯣ ꯃꯥꯗꯤ ꯍꯥꯟꯅꯗꯒꯤꯁꯨ ꯑꯁꯨꯃꯥꯏꯅ ꯑꯗꯨꯝ ꯇꯧ ꯂꯩꯔꯛꯂꯕꯅꯤ ꯈꯝꯇꯣꯟ ꯃꯇꯥꯎꯒꯤ ꯋꯥꯗꯨ ꯇꯥꯕꯗ ꯃꯃꯤꯠꯇꯨ ꯍꯦꯟꯅ ꯄꯩꯅ ꯃꯇꯥꯎꯗ ꯌꯦꯡꯂꯛꯂꯝꯃꯤ ꯃꯗꯨ ꯎꯕꯗ ꯐꯩꯖꯥꯎꯁꯨ ꯎꯁꯤꯟꯅꯗ ꯈꯧꯗꯦꯝꯗꯨꯅ ꯂꯩꯊꯣꯛꯈꯤꯔꯝꯃꯤ ꯏꯆꯜꯒꯤ ꯃꯤꯡꯗꯤ ꯀꯔꯤ ꯀꯧꯕ ꯂꯩꯔꯥꯡꯅ ꯈꯣꯡꯗꯣꯟꯕꯤꯅ ꯀꯩꯅꯣ ꯑꯩꯅ ꯉꯔꯥꯡꯗ ꯂꯩꯔꯥꯡ ꯀꯧꯏ ꯍꯥꯏꯈ꯭ꯔꯗꯨꯗꯤ ꯀꯥꯎꯈꯤꯗꯧꯕꯅꯤꯕ ꯅꯪꯕꯣ ꯀꯥꯎꯅꯦꯕ ꯅꯪ ꯌꯥꯝꯅ ꯀꯥꯎꯅꯦꯕ ꯌꯥꯔꯤꯁꯦ ꯅꯈꯣꯏ ꯑꯅꯤꯁꯨ ꯋꯥꯔꯤ ꯉꯥꯏꯍꯥꯛ ꯁꯥꯍꯧꯔꯣ ꯂꯥꯛꯑꯣ ꯈꯣꯡꯗꯣꯟ ꯑꯩꯈꯣꯏ ꯑꯅꯤꯁꯨ ꯑꯁ꯭ꯋꯥꯏꯗ ꯋꯥꯔꯤ ꯉꯥꯏꯍꯥꯛ ꯁꯥꯔꯨꯁꯤ ꯑꯁꯤ ꯍꯥꯏꯗꯨꯅ ꯐꯩꯖꯥꯎꯗꯣ ꯂꯩꯔꯥꯡꯗ ꯍꯥꯏꯐꯦꯠ ꯅꯣꯛꯐꯦꯠ ꯇꯧꯁꯤꯜꯂꯝꯃꯤ ꯂꯩꯔꯥꯡꯁꯨ ꯑꯗꯨ ꯃꯉꯥꯏ ꯆꯠꯈ꯭ꯔꯤꯕ ꯐꯩꯖꯥꯎꯗ ꯑꯗꯨꯃꯛ ꯅꯣꯛꯂꯒ ꯌꯦꯡꯗꯨꯅ ꯂꯩꯔꯝꯃꯤ ꯃꯗꯨ ꯎꯕꯗ ꯈꯝꯇꯣꯟꯒꯤ ꯄꯨꯛꯅꯤꯡꯗ ꯀꯩꯅꯣ ꯁꯤ ꯅꯨꯄꯤꯁꯤꯅ ꯑꯩ ꯎꯅꯕ ꯂꯥꯛꯂꯤꯕ꯭ꯔꯥ ꯅꯠꯇ꯭ꯔꯒ ꯐꯩꯖꯥꯎ ꯌꯦꯡꯕ ꯂꯥꯛꯂꯤꯖꯥꯠꯂꯣ ꯑꯁ ꯈꯪꯗ꯭ꯔꯦꯗ ꯅꯨꯄꯤꯁꯦ ꯑꯩꯅ ꯀꯣꯏꯔꯤꯔ ꯃꯤꯅ ꯀꯣꯏꯔꯤꯔꯁꯨ ꯃꯤ ꯑꯃ ꯑꯃꯠꯇ ꯇꯥꯍꯜꯂꯤꯗ ꯑꯁꯤ ꯈꯟꯅ ꯈꯝꯇꯣꯟꯗꯣ ꯏꯀꯥꯟ ꯀꯥꯟꯅꯗꯅ ꯈꯧꯗꯦꯝꯂꯛꯂꯝꯃꯤ ꯂꯩꯔꯥꯡꯁꯨ ꯈꯧꯗꯦꯝꯂꯛꯄ ꯑꯗꯨꯗ ꯋꯥꯈꯜ ꯂꯥꯛꯇꯨꯅ ꯃꯃꯥꯏꯗꯣ ꯂꯩꯁꯤꯜꯂꯛꯇꯨꯅ ꯅꯣꯛꯐꯦꯠ ꯇꯧꯔꯛꯂꯝꯃꯤ ꯃꯤꯡꯗꯣ ꯂꯩꯔꯥꯡ ꯍꯥꯏꯕꯅꯤꯀꯣ ꯑꯍꯣꯏ ꯂꯩꯔꯥꯡ ꯃꯥꯏꯊꯣꯡꯗ ꯅꯣꯛꯁꯤꯟꯅꯔꯕꯁꯨ ꯋꯥꯈꯜꯗꯗꯤ ꯀꯩꯅꯣꯅꯦ ꯈꯪꯉꯕꯃꯛꯇꯗ ꯍꯟꯖꯤꯟ ꯍꯟꯖꯤꯟ ꯍꯪꯉꯤꯅꯦ ꯂꯩꯔꯥꯡ ꯈꯜꯂꯤꯕ ꯋꯥꯈꯜ ꯑꯗꯨꯒꯤ ꯃꯃꯤꯗꯤ ꯃꯥꯏꯊꯣꯡꯗꯗꯤ ꯑꯃꯠꯇ ꯇꯥꯍꯜꯂꯝꯗꯦ ꯃꯇꯝꯗꯨꯗ ꯈꯝꯇꯣꯟꯁꯨ ꯅꯣꯡꯃꯤ ꯑꯗꯨꯃꯛ ꯏꯇꯞ ꯇꯞꯅ ꯋꯥꯔꯤ ꯁꯥꯕ ꯍꯧꯔꯛꯂꯝꯃꯤ ꯈꯣꯡꯗꯣꯟꯕꯤꯅ ꯍꯥꯏꯕꯗꯒꯤꯕꯨꯗꯤ ꯈꯪꯂꯦ ꯁꯣꯝꯁꯦ ꯈꯪꯅ ꯆꯥꯟꯅꯕ ꯀꯅꯥꯁꯨ ꯂꯩꯇꯦ ꯍꯥꯏꯕꯁꯦ ꯑꯗꯣ ꯁꯣꯝꯒꯤ ꯑꯁꯤ ꯍꯥꯏꯗꯨꯅ ꯈꯝꯇꯣꯟ ꯋꯥ ꯃꯈꯥ ꯇꯥꯕ ꯉꯝꯗ ꯇꯨꯃꯤꯟꯅ ꯑꯗꯨꯃꯛ ꯂꯩꯈꯤꯔꯝꯃꯤ ꯂꯩꯔꯥꯡ ꯈꯝꯇꯣꯟꯅ ꯏꯀꯥꯏ ꯃꯣꯂꯤ ꯇꯧꯖꯔꯤꯕ ꯃꯇꯧ ꯑꯗꯨꯗ ꯅꯨꯡꯁꯤꯕꯤꯕꯗꯤ ꯂꯥꯏꯔꯗꯅ ꯌꯥꯝꯅ ꯍꯩꯅꯗꯕ ꯄꯣꯛꯂꯝꯃꯤ ꯑꯗꯨꯅ ꯋꯥꯈꯜꯗ ꯑꯁ ꯑꯣꯟꯊꯣꯛꯅ ꯍꯩꯅꯔꯣꯏꯗꯧꯔꯤꯗ ꯃꯁꯤꯒꯤ ꯈꯣꯡꯗꯣꯟꯕꯤ ꯍꯥꯏꯕꯁꯤꯅ
ꯀꯗꯥꯏꯗꯒꯤꯅꯣ ꯍꯪꯉꯣꯏ ꯃꯥꯟꯕ ꯑꯃ ꯇꯧꯔꯛꯂꯤꯁꯤꯕꯣ? ꯑꯁꯤ ꯈꯟꯅ ꯂꯩꯔꯥꯡ ꯍꯧꯗꯅ ꯆꯦꯟꯅꯤꯡꯕ ꯍꯥꯏꯕꯗꯨ ꯑꯣꯏꯔꯝꯃꯤ꯫ ꯑꯗꯨꯃꯛꯄꯨ ꯅꯣꯛꯁꯤꯟꯅꯗꯨꯅ ꯑꯗꯨꯃꯛ ꯍꯩꯅꯗ ꯂꯩꯔꯥꯡ ꯈꯝꯇꯣꯟꯒ ꯋꯥꯔꯤ ꯉꯥꯏꯍꯥꯛ ꯁꯥꯔꯝꯃꯤ꯫ ꯑꯁꯨꯝꯅ ꯅꯨꯃꯤꯠ ꯑꯗꯨꯗꯒꯤ ꯍꯧꯅ ꯂꯩꯔꯥꯡꯗꯨ ꯍꯩꯅꯗ ꯈꯝꯇꯣꯟꯒ ꯀꯣꯏꯅꯔꯤꯕꯅꯤ ꯍꯥꯏꯅ ꯇꯧꯔꯝꯃꯤ꯫ ꯑꯗꯨꯃꯛꯄꯨ ꯃꯅꯨꯡꯗ ꯂꯣꯟꯅ ꯂꯩꯔꯥꯡꯒ ꯐꯩꯖꯥꯎꯒ ꯃꯤꯆꯤ ꯈꯠꯅꯕ ꯍꯧꯔꯛꯂꯝꯃꯤ꯫ ꯇꯧꯔꯤꯕ ꯃꯇꯧꯗꯨꯗ ꯈꯝꯇꯣꯟ ꯈꯣꯏꯔꯥꯡ ꯈꯣꯏꯁꯥꯎꯅꯕꯅ ꯂꯣꯏꯔꯝꯃꯤ꯫ ꯅꯣꯡꯃꯒꯤ ꯅꯨꯃꯤꯠꯇ ꯈꯣꯡꯗꯣꯟꯕꯤ ꯂꯩꯔꯥꯡ ꯍꯣꯏ ꯊꯣꯛꯂꯛꯄ ꯉꯥꯏꯔꯤꯉꯩꯗ ꯈꯝꯇꯣꯟ ꯐꯩꯖꯥꯎꯗ ꯁꯥꯎꯔꯤ "ꯏꯇꯥꯎ, ꯅꯪꯒ ꯂꯩꯔꯥꯡꯒ ꯎꯅꯕ ꯈꯨꯗꯤꯡꯒꯤ ꯅꯣꯛꯐꯦꯠ ꯇꯧꯅꯗꯨꯅ ꯃꯤꯆꯤ ꯍꯦꯛ ꯈꯠꯅꯔꯤꯕꯁꯤ ꯀꯔꯤꯒꯤꯅꯣ? ꯀꯩꯅꯣ ꯅꯪꯅ ꯍꯥꯏꯗꯨꯕꯨ? ꯅꯪꯒ ꯈꯪꯅꯕ ꯅꯨꯄꯤꯗꯨꯕꯨ ꯑꯩꯅ ꯀꯃꯥꯏꯅ ꯃꯤꯆꯤ ꯈꯠꯅꯗꯧꯔꯤꯕꯅꯣ? ꯅꯪ ꯁꯤꯗꯤꯕ ꯑꯩꯉꯣꯟꯗ ꯐꯠꯇꯅꯗ ꯑꯗꯨꯝ ꯈꯜꯂꯦ ꯃꯥꯜꯂꯤꯗ." ꯑꯁꯤ ꯍꯥꯏꯗꯨꯅ ꯐꯩꯖꯥꯎ ꯃꯇꯥꯎꯅ ꯑꯁꯦꯡꯕ ꯍꯥꯏꯔꯤꯕ ꯑꯗꯨꯗ ꯋꯥꯗꯨ ꯂꯩꯊꯣꯛꯅꯕ ꯍꯣꯠꯅꯔꯝꯃꯤ꯫ ꯇꯟꯖꯥ ꯑꯗꯨꯗ ꯈꯣꯡꯗꯣꯟꯕꯤ ꯍꯣꯏꯁꯨ ꯂꯥꯛꯄꯗꯒꯤ ꯈꯝꯇꯣꯟ ꯋꯥꯗꯨ ꯃꯈꯥ ꯇꯥꯔꯛꯂꯝꯗꯦ꯫ ꯍꯥꯏꯕꯒ ꯇꯧꯕꯒ ꯂꯩꯔꯥꯡꯗꯨ ꯍꯦꯛ ꯌꯧꯔꯛꯄꯒ ꯐꯩꯖꯥꯎꯗ ꯑꯣꯟꯁꯤꯜꯂꯛꯂꯒ ꯅꯣꯛꯐꯦꯠ ꯇꯧꯁꯤꯜꯂꯝꯃꯤ꯫ ꯃꯗꯨ ꯎꯕꯗ ꯈꯝꯇꯣꯟꯗꯨ ꯏ ꯀꯥꯈꯠꯂꯛꯇꯨꯅ "ꯏꯇꯥꯎ, ꯃꯇꯨꯡꯗꯒꯤꯗꯤ ꯅꯪꯁꯨ ꯅꯪꯒꯤ ꯊꯣꯛꯄ ꯎꯅꯔꯣ, ꯑꯩꯁꯨ ꯑꯩꯒꯤ ꯊꯣꯛꯄ ꯑꯗꯨꯝ ꯎꯅꯔꯒꯦ." "ꯀꯩꯗꯧꯔꯒꯦ? ꯏꯕꯥꯅꯤ ꯄꯨꯟꯅ ꯑꯗꯨꯝ ꯎꯅꯕꯁꯤꯅ ꯍꯦꯟꯅ ꯅꯨꯡꯉꯥꯏꯇ꯭ꯔꯣ?" "ꯅꯨꯡꯉꯥꯏꯇꯦ. ꯑꯩ ꯆꯠꯂꯒꯦ. ꯂꯩꯔꯥꯡ, ꯑꯩ ꯍꯌꯦꯡ ꯑꯃꯨꯛ ꯂꯥꯛꯀꯦ. ꯑꯗꯨꯗ ꯑꯣꯏꯅ ꯋꯥꯔꯤ ꯐꯖꯅ ꯁꯥꯔꯁꯤ." ꯑꯁꯤ ꯍꯥꯏꯔꯝꯗꯨꯅ ꯈꯝꯇꯣꯟꯗꯣ ꯃꯇꯥꯎꯅ ꯈꯥꯝꯕ ꯇꯥꯗ ꯑꯗꯨꯃꯛ ꯁꯥꯎꯅ ꯆꯠꯈꯤꯔꯝꯃꯤ꯫ ꯈꯣꯡꯗꯣꯟꯕꯤ ꯏꯉꯛ-ꯉꯛꯅ "ꯇꯥ ꯐꯩꯖꯥꯎ, ꯇꯥ ꯈꯝꯇꯣꯟꯗ ꯀꯔꯤ ꯍꯥꯏꯔꯨꯔꯒꯦ? ꯃꯥꯅ ꯑꯁꯨꯛ ꯁꯥꯎꯔꯒ ꯆꯠꯈ꯭ꯔꯤꯕꯁꯤꯕꯣ?" "ꯀꯩꯁꯨ ꯍꯥꯏꯕ ꯅꯠꯇꯦꯗ. ꯃꯥꯗꯤ ꯁꯨꯃꯥꯏꯅ ꯑꯗꯨꯝ ꯇꯧꯕꯅꯤꯗ. ꯀꯩꯁꯨ ꯈꯜꯂꯨꯅꯨ." ꯂꯩꯔꯥꯡꯅ "ꯑꯁ, ꯃꯥꯅ ꯁꯨꯃꯥꯏꯅ ꯁꯨꯝ ꯇꯧꯕꯁꯦ ꯂꯣꯏꯅꯕ ꯌꯥꯝꯅ ꯋꯥꯏꯗ." ꯑꯁꯤ ꯍꯥꯏꯗꯨꯅ ꯂꯩꯔꯥꯡ ꯑꯗꯣ ꯈꯣꯡꯗꯣꯟꯕꯤꯒꯤ ꯃꯃꯥꯡꯗ ꯈꯝꯇꯣꯟꯒ ꯂꯣꯏꯅꯅꯤꯡꯗꯕ ꯑꯗꯨꯒꯤ ꯃꯔꯝꯗꯨ ꯑꯗꯣꯝꯗ ꯑꯣꯏꯅ ꯍꯥꯏꯖꯤꯜꯂꯝꯃꯤ꯫ ꯈꯣꯡꯗꯣꯟꯕꯤ ꯑꯗꯨꯗꯤ ꯑꯁꯦꯡꯕ ꯑꯗꯨ ꯈꯪꯖꯗꯕꯅꯤꯅ "ꯑꯁ, ꯑꯩꯗꯤ ꯑꯁꯨꯝꯅ ꯇꯧꯔꯝꯒꯅꯤ ꯍꯥꯏꯕꯗꯤ ꯀꯅꯥꯅ ꯈꯪꯅꯤ? ꯅꯪꯅ ꯍꯥꯏꯕ ꯑꯗꯨꯗ ꯀꯌꯥꯗꯤ ꯂꯥꯟꯅ ꯂꯧꯔꯨꯔꯦ." "ꯌꯥꯔꯦꯁꯦ ꯑꯗꯨꯒꯤ ꯋꯥꯗꯣ. ꯇꯥ ꯐꯩꯖꯥꯎ ꯅꯈꯣꯏ ꯑꯅꯤ ꯋꯥꯔꯤ ꯐꯖꯅ ꯁꯥꯔꯣ. ꯑꯩ ꯑꯁ꯭ꯋꯥꯏꯗ ꯍꯟꯗꯣꯛꯂꯒ ꯐꯝꯂꯨꯒꯦ." ꯑꯁꯤ ꯍꯥꯏꯗꯨꯅ ꯂꯩꯔꯥꯡꯗꯣ ꯏꯐ ꯐꯕ ꯁꯥꯗꯨꯅ ꯅꯥꯀꯟꯗ ꯍꯟꯗꯣꯛꯂꯒ ꯐꯝꯗꯨꯅ ꯂꯩꯈꯤꯔꯝꯃꯤ꯫ ꯈꯣꯡꯗꯣꯟꯕꯤꯗꯤ ꯃꯇꯥꯒꯤ ꯈꯟꯕꯗ ꯅꯨꯡꯉꯥꯏꯇꯅ "ꯑꯁ, ꯑꯩꯅꯗꯤ ꯈꯔ ꯐꯒꯗ꯭ꯔꯥ ꯈꯟꯅ ꯇꯧꯔꯨꯕꯅꯤ. ꯑꯗꯨꯕꯨ ꯑꯁꯨꯝꯅ ꯑꯣꯏꯅꯤ ꯍꯥꯏꯕꯗꯤ ꯈꯜꯂꯨꯗꯕꯅꯤ." "ꯌꯥꯔꯦꯁꯦ ꯇꯣ. ꯑꯩꯈꯣꯏ ꯑꯅꯤꯒꯤ ꯑꯣꯏꯕ ꯋꯥꯔꯤ ꯑꯣꯏꯅ ꯁꯥꯁꯤꯁꯦ." ꯑꯁꯤ ꯍꯥꯏꯗꯨꯅ ꯐꯩꯖꯥꯎ ꯃꯆꯤꯟꯗꯗꯤ ꯃꯈꯣꯏ ꯑꯅꯤꯒꯤ ꯑꯣꯏꯕ ꯋꯥꯔꯤ ꯁꯥꯁꯤ ꯍꯥꯏꯖꯕꯒꯤ ꯋꯥꯅꯤ. ꯋꯥꯈꯜꯗꯗꯤ ꯂꯩꯔꯥꯡꯁꯤꯁꯨ ꯂꯣꯟꯅ ꯀꯣꯏꯁꯤꯟꯒꯦ ꯍꯥꯏꯅ ꯈꯜꯂꯝꯃꯤ꯫ ꯑꯁꯨꯝꯅ ꯅꯨꯃꯤꯠ ꯅꯤꯅꯤ ꯍꯨꯝꯅꯤꯒꯤ ꯇꯨꯡꯗꯒꯤꯗꯤ ꯂꯩꯔꯥꯡꯒ ꯐꯩꯖꯥꯎꯒ ꯂꯣꯟꯅ ꯀꯣꯏꯅꯁꯜꯂꯝꯃꯤ꯫ ꯑꯁꯨꯝꯅ ꯃꯈꯣꯏ ꯑꯅꯤꯅ ꯂꯣꯟꯅ ꯎꯅꯕꯗꯨ ꯎꯕ ꯌꯥꯎꯕꯗꯒꯤ ꯈꯣꯡꯗꯣꯟꯕꯤꯗ ꯄꯥꯎ ꯇꯝꯂꯛꯄ ꯃꯤꯁꯨ ꯌꯥꯎꯔꯝꯃꯤ꯫ ꯈꯣꯡꯗꯣꯟꯕꯤ ꯑꯍꯥꯟꯕꯗꯗꯤ ꯃꯇꯥꯒ ꯃꯥꯒꯒꯤ ꯃꯔꯛꯇ ꯀꯜꯂꯛꯇꯨꯅ ꯍꯥꯏꯖꯜꯂꯤꯕꯅꯤ ꯍꯥꯏꯅ ꯈꯜꯂꯝꯃꯤ꯫ ꯅꯣꯡꯃꯒꯤ ꯅꯨꯃꯤꯠꯇ ꯈꯣꯡꯗꯣꯟꯕꯤꯅ ꯁꯤꯡꯖꯨ ꯆꯥꯁꯤ ꯍꯥꯏꯗꯨꯅ ꯂꯩꯔꯥꯡ ꯍꯣꯏꯒꯤ ꯄꯨꯈ꯭ꯔꯤ ꯃꯄꯥꯟꯗ ꯃꯈꯣꯏ ꯑꯅꯤꯗꯣ ꯁꯤꯡꯖꯨ ꯁꯨꯔꯝꯃꯤ꯫ ꯃꯇꯝꯗꯨꯗ ꯈꯣꯡꯗꯣꯟꯕꯤꯗꯤ ꯀꯩꯁꯨ ꯈꯟꯗꯅ "ꯏꯕꯦꯝꯃ, ꯑꯩ ꯅꯉꯣꯟꯗ ꯌꯥꯝꯅ ꯅꯣꯛꯅꯤꯡꯕ ꯋꯥ ꯑꯃ ꯇꯝꯕꯤꯒꯦ." "ꯀꯩ ꯋꯥꯅꯣꯅꯦ?" "ꯅꯍꯥꯟ ꯃꯈꯥꯒꯤ ꯏꯅꯝꯃꯅꯅꯦ ꯅꯪꯒ ꯇꯥ ꯐꯩꯖꯥꯎꯒ ꯈꯣꯡꯅꯥꯡꯈꯣꯡꯗ ꯋꯥꯔꯤ ꯁꯥꯍꯧꯋꯤ." ꯑꯁ, ꯑꯩꯗꯤ ꯃꯗꯨ ꯇꯥꯕꯗ ꯀꯌꯥꯗꯤ ꯅꯣꯛꯅꯤꯡꯂꯦ꯫ ꯂꯩꯔꯥꯡ ꯈꯣꯡꯗꯣꯟꯕꯤꯒꯤ ꯋꯥꯗꯨ ꯇꯥꯕꯗ ꯃꯁꯥꯗꯣ ꯁ꯭ꯋꯥꯏ ꯂꯥꯎꯔꯝꯃꯤ꯫ ꯑꯗꯨꯃꯛꯄꯨ ꯃꯇꯥꯅ ꯀꯩꯁꯨ ꯆꯤꯡꯅꯗꯕ ꯑꯗꯨꯗ ꯁꯥꯎꯖꯤꯟꯅꯗꯨꯅ "ꯀꯥꯏꯗꯒꯤ ꯍꯥꯏꯖꯤꯜꯂꯤꯕ ꯋꯥꯅꯣ ꯑꯗꯨꯅ? ꯅꯪꯒ ꯈꯪꯅꯕ ꯅꯨꯄꯥ ꯑꯗꯨꯕꯨ ꯑꯩꯒ ꯀꯔꯝꯅ ꯎꯅꯗꯧꯔꯤꯕꯅꯣ? ꯃꯗꯣ ꯆꯠꯅꯕ ꯌꯥꯕ ꯅꯠꯇꯦꯗ." "ꯑꯗꯨꯅꯦ, ꯑꯩꯁꯨ ꯈꯪꯂꯕꯅꯤ. ꯃꯈꯣꯏꯅ ꯑꯩꯈꯣꯏ ꯑꯅꯤ ꯈꯠꯅ ꯌꯥꯅꯕ ꯍꯥꯏꯖꯤꯜꯂꯤꯅꯤ ꯍꯥꯏꯕꯁꯦ." ꯑꯁꯤ ꯍꯥꯏꯗꯨꯅ ꯈꯣꯡꯗꯣꯟꯕꯤꯗꯣ ꯃꯥꯒꯤ ꯐꯅꯕ ꯍꯥꯏꯔꯤꯕ ꯃꯤꯗꯨꯗ ꯑꯣꯏꯅ ꯂꯥꯟꯅ ꯈꯟꯕ ꯑꯗꯨꯗ ꯂꯩꯔꯥꯡ ꯃꯄꯨꯛꯅꯤꯡꯗ "ꯑꯄꯪꯕꯤꯁꯤꯗꯤ, ꯑꯩꯅꯗꯤ ꯃꯥꯒꯤ ꯅꯨꯄꯥꯁꯦ ꯃꯨꯜꯂꯒ ꯀꯣꯏꯔꯤ ꯍꯥꯏꯕꯁꯦ ꯃꯥꯗꯤ ꯈꯪꯖꯄꯣꯠ ꯅꯠꯇꯦꯅꯦ." ꯑꯁꯤ ꯈꯟꯅ ꯂꯩꯔꯥꯡ ꯃꯆꯤꯟꯗꯣ ꯍꯥꯏꯐꯦꯠ ꯆꯤꯡꯂꯒ ꯅꯣꯛꯂꯛꯂꯝꯃꯤ꯫ ꯈꯣꯡꯗꯣꯟꯕꯤ ꯃꯇꯥꯅ ꯃꯔꯝ ꯏꯔꯩ ꯂꯩꯇꯅ ꯅꯣꯛꯂꯛꯄ ꯑꯗꯨꯗ ꯏꯉꯛ-ꯉꯛꯅ "ꯉꯥꯎꯔꯕꯣ? ꯅꯪꯅ ꯅꯇꯣꯝꯇ ꯃꯔꯝ ꯂꯩꯇꯅ ꯅꯣꯛꯂꯤꯕꯣ?" "ꯀꯩꯁꯨ ꯇꯧꯗꯦꯗ. ꯑꯩꯈꯣই ꯑꯅꯤꯕꯨ ꯈꯠꯅꯅꯕ ꯁꯤꯟꯕ ꯑꯗꯨꯗ ꯅꯣꯛꯅꯤꯡꯂꯨꯔꯕ. ꯑꯗꯨꯒꯤ ꯑꯣꯏꯔꯦ. ꯑꯩꯗꯤ ꯀꯔꯤ ꯈꯜꯂꯨꯔꯦ." ꯑꯁꯤ ꯍꯥꯏꯗꯨꯅ ꯈꯣꯡꯗꯣꯟꯕꯤ ꯀꯩꯁꯨ ꯈꯟꯗ ꯃꯥꯒꯤ ꯁꯤꯡꯖꯨ ꯆꯥꯐꯝ ꯊꯣꯛꯄ ꯆꯥꯈꯤꯔꯝꯃꯤ꯫ ꯅꯨꯃꯤꯠ ꯑꯗꯨꯒꯤ ꯃꯇꯨꯡ ꯏꯀꯨꯏ ꯀꯨꯏꯗꯅ ꯅꯣꯡꯃꯒꯤ ꯅꯨꯃꯤꯠꯇ ꯈꯣꯡꯗꯣꯟꯕꯤꯅ ꯐꯤ ꯁꯥꯔꯤꯉꯩꯗ ꯃꯈꯣꯏꯒꯤ ꯃꯈꯥ ꯊꯪꯕꯒꯤ ꯃꯅꯝꯃ ꯑꯗꯨ ꯇꯍꯥ ꯆꯦꯜꯂꯛꯇꯨꯅ "ꯈꯣꯝꯗꯣꯟ!
Kaidaurage Inama, Ara Akangnabadona Gauridubo. Ibema, Nangna Yamna Tazadabado, Adudania, Mama Gilambak the Leiranga Paizauga, Unadana Lehobani Hagilakbani. Inama, Nangi Fagido, Kitaurano, Leirangna Adunta Wadobunateko. Ibema, Ain Haribase Paginati, Nang Tazadraga, Amutazalaga Yengluso. Pare, I said like a Yengluge. Adobo, Makoi any Unaram Labadi pay. Aduna Traduna, Heisenba Oiram Labadi, I will put the Hainoko Inama. A sea Haiduna come down bido, young come the Gipat cum Taduna, Sauna, Kungila Bagdam the Kirami. A Somdana Kungilamba Ajawa Dugi Awang Tang by the Hauriba, Uzao Adugi Makada, Leiranga Paizauga, Wari Satuna Leirami. Ta Paizao, I wa amata hangine. Hangi Hydersu go Hirogadoge. Ataina teda. Ita come down bise, Masak Mato Pazabasunate. Kaida Pamdana, Ta Paizan Mabu Corino. Atagina teda. Makoi Mundi, Inagam Kulidana. Adogisho Matak the Madi. Aina Selate, Kitang Hivada. Mana Han Hector, Seldo, Hector Pisilapini. Asidania ina Mavunushi was Hasanarisi. Asi Haidana Makoi Anido, Komdon Bigi Madam the Wari Sarami. Udugi Urumdana, Gasaidagi Komdon Bina, Makoi Anina Sanaribu Warido, Taribo Oire. Mahak Tabangam Lakdaduna, Urumdagi Tolaktuna. Oh, Nakoi Anidi, Nahan Makai, Aigitunda, Komai Makan Makan Sanaribo Oire. Komdon, Nangna Kalido Lale. Equigi was a Amutako. Komdon, Leirang Equanino, Nang will let say hide hygiene money, Nang Saunova. A sea hide no Makoi Anido, Komdon Bida, Sao the Neva, Oi de Bacaya Hizilami. And the Bumakoi Anina Yam that Hazaramba Komdon Bido, Tazava Man Kribada, Safum Karisukai the Namong Hadana. Yari Lepo, Nako any guessing was Sakdamdo, Nasi the Isokami. Aduna, Nasi have a minute acidagi. I didn't acquire any the Tamlamba, Tazava Mancre. Aduna, Nasi have a minute acidagi. Nako any mug. I got Maria Matalina Drabani. Come do it. Nangadam Nahagano. I say, Yare. Wahamacatarano. Adugi Sarupadi. Nako any go what is how? A sea hide no come down be, Makoi any the Hanna Fawa Yang Lamdana, Adamak Kirami. Masana Lalre Hibadi Kanjada. Leirang Sup Hizauso. Tausinaramba Sakfamdo, Komdon Bina, Mamai Tokibaga, Usitaba Sakfam the Oina, Gari to Ina, Tosarino. Ainatana, Kanana Sutina Nabalita Bamana. Magi was it Tokise. Adogi Sharupudi, Equini Oiba, Waridum Sassi. A sea hide in a Makoi Anido, Makoi Enigi Oiba, Wari Oina Sarami. Asunanamit Adudagi Hauna, Komdon Biga Leiranga, Kongnadaba Hibado Oirami. Aduna, Leirang Mana Hibaya Wami Tiduna, Loinabatina Bahorami. Mahangna Kana Loinabaya Haina Sum Kalakpada, Kul Adogi Kondon Waidagi, a movie gobi, Mina Dinaning Dabi Ado, Dinasan Bahorami. A movie di, Pazakrabi Leirangna, Mabutina Salakbaduda, Yamna Haraujarami. Adubumana Aduna Dinasan Ado, a movie Hanadagi Kangnaba Koidum Adudi, Yamna Jinarami. Aduna Koidumna, a movie Unabada, Jinana. Amubi, I wahik. Takoidom, Kaiwano. Ataina dida. My Leirang Hibiduna, Handak Marak, Namon the Napsilak Libasa. Idea of Jingni. Garigumba, Madam Kraliram Gadavamali. As Id Yamna Luba Waga Maluri, Kashilera Moida. Equina Hana Kangdabagi Oirami. Madi, Loinera Bakanda di Yamna Palerami. I see Hiduna Amubina Koidumda. Leirangi Matangda, Yamna Panatam Lami. Koidum Sumadutta Bada, Isam Jamtokna. Oh, Andubu Erdi Fine. Ado, Ivani, Wa Amadimen Tabana Farabani. Som the Imado, Masayam Sonzilak Liver. I Sukalini, Anduda, Ima Hoina Ibu, Sakti Haina, Bambi Roidra Haina Kalibani. Yare Dogidi, Eko Ima Hoina, Adugumba Matakan Balati. Shupnatagi. Nangi Puxel Sing Badutane, Mataudaris. Asingba, Hoimi. Asi Haiduna Makoi Anido, Wari Saringaida. Laptakna, Leirang na Amubu Lami. Koidum Leirang Ubuda Hinadana.
ꯀꯧꯔꯦ ꯃꯥꯒꯤ ꯂꯩꯔꯥꯡ ꯍꯥꯏꯕꯤ ꯃꯥꯏꯊꯛꯄꯤꯁꯦ ꯑꯩꯈꯣꯏ ꯁꯤꯗ ꯂꯩ ꯍꯥꯏꯕꯁꯦ ꯀꯃꯥꯏꯅꯕꯨ ꯈꯪꯕꯅꯣ ꯈꯪꯗꯦ ꯃꯅꯥꯇꯣꯟꯁꯦ ꯍꯨꯏꯒꯤ ꯑꯗꯨꯃꯥꯏꯅ ꯃꯅꯝ ꯁꯨꯠ ꯅꯝꯂꯒ ꯊꯤꯔꯛꯏꯔ ꯈꯪꯗꯦꯕ ꯌꯥꯔꯤꯁꯦ ꯉꯁꯤꯒꯤꯗꯤ ꯑꯩꯁꯨ ꯍꯟꯈ꯭ꯔꯒꯦ ꯍꯣꯏ ꯍꯣꯏ ꯑꯩ ꯆꯠꯂꯒꯦꯀꯣ ꯑꯁꯤ ꯍꯥꯏꯗꯨꯅ ꯑꯃꯨꯕꯤ ꯈꯣꯏꯗꯝꯗ ꯅꯣꯛꯐꯦꯠ ꯇꯧꯁꯤꯜꯂꯝꯗꯨꯅ ꯆꯠꯈꯤꯔꯝꯃꯤ ꯈꯣꯏꯗꯝꯁꯨ ꯆꯠꯈ꯭ꯔꯤꯕ ꯃꯥꯒꯤ ꯆꯥꯅꯖꯕꯤ ꯑꯗꯨꯗ ꯌꯦꯡꯗꯨꯅ ꯑꯗꯨꯃꯛ ꯂꯩꯍꯧꯔꯝꯃꯤ ꯑꯁꯣꯝꯗꯅ ꯂꯩꯔꯥꯡꯗꯨ ꯑꯃꯨꯕꯤꯒ ꯈꯣꯏꯗꯝꯒ ꯆꯥꯅꯖꯅ ꯂꯣꯏꯅꯕ ꯃꯇꯧ ꯑꯗꯨꯗ ꯄꯨꯛꯅꯤꯡꯗ ꯑꯁꯤꯒꯤ ꯈꯣꯏꯗꯝ ꯍꯥꯏꯕꯁꯤꯅ ꯑꯃꯨꯕꯤ ꯍꯥꯏꯕꯤ ꯀꯥꯊꯤꯃꯨ ꯑꯁꯤꯕꯨ ꯀꯩꯗ ꯄꯥꯝꯃꯤꯅꯣ ꯈꯪꯗꯦꯅꯦ ꯀꯥꯟꯅꯗꯦ ꯃꯈꯣꯏ ꯑꯅꯤꯁꯦ ꯅꯝꯗꯅ ꯀꯥꯏꯅꯍꯜꯂꯒ ꯈꯣꯏꯗꯝ ꯍꯥꯏꯁꯦ ꯑꯩꯒ ꯀꯣꯏꯅꯗꯕ ꯌꯥꯗꯦ ꯑꯁꯤ ꯈꯟꯅ ꯂꯩꯔꯥꯡꯗꯨ ꯅꯣꯛꯐꯦꯠ ꯇꯧꯗꯨꯅ ꯂꯝꯖꯥꯎꯗꯨꯗ ꯃꯣꯟꯗ꯭ꯔꯪ ꯁꯥꯟꯅꯔꯒ ꯂꯦꯞꯇꯨꯅ ꯂꯩꯔꯝꯃꯤ ꯃꯇꯝꯗꯨꯗ ꯑꯃꯨꯕꯤꯗꯤ ꯃꯇꯥꯅ ꯃꯇꯣꯝꯇ ꯅꯣꯛꯐꯦꯠ ꯇꯧꯖꯔꯤꯕ ꯑꯗꯨꯗ ꯏꯉꯛ ꯉꯛꯅ ꯃꯁꯥ ꯍꯥꯏꯐꯦꯠ ꯅꯣꯝꯗꯨꯅ ꯏꯇꯥ ꯅꯪꯕꯨ ꯀꯩꯗꯧꯔꯒꯦ ꯑꯍꯥ ꯀꯩꯁꯨ ꯇꯧꯗꯦꯗ ꯑꯁ ꯂꯝꯖꯥꯎꯁꯤꯗ ꯅꯇꯣꯝꯇ ꯅꯣꯛꯄꯗꯨꯗ ꯑꯩꯗꯤ ꯀꯩꯗꯧꯔꯕꯅꯣ ꯍꯥꯏꯅ ꯈꯜꯂꯨꯔꯦ ꯍꯣꯅꯦ ꯅꯈꯣꯏ ꯑꯅꯤꯒꯤ ꯆꯥꯟꯅꯖꯕ ꯃꯇꯧꯁꯤ ꯎꯕꯗ ꯑꯩꯗꯤ ꯋꯥꯔꯤ ꯑꯃ ꯈꯛꯅꯤ ꯅꯤꯡꯁꯤꯡꯂꯛꯄ ꯑꯗꯨꯒꯤ ꯅꯣꯛꯂꯨꯕꯅꯤꯗ ꯏꯇꯥꯅ ꯑꯗꯨ ꯅꯣꯛꯅꯤꯡꯂꯤꯕ ꯑꯗꯨꯕꯨ ꯀꯔꯤ ꯋꯥꯔꯤꯅꯣꯅꯦ ꯑꯁ ꯐꯖꯕ ꯋꯥꯔꯤ ꯅꯠꯇꯦꯗ ꯑꯩꯅꯗꯤ ꯌꯥꯝꯅ ꯐꯅ ꯈꯜꯂꯨꯔꯒ ꯑꯣꯟꯅ ꯇꯩꯅꯔꯝꯕꯒꯤ ꯋꯥꯔꯤꯅꯤꯗ ꯑꯁꯤ ꯍꯥꯏꯗꯨꯅ ꯂꯩꯔꯥꯡ ꯃꯍꯥꯛꯅ ꯈꯣꯡꯗꯣꯟꯕꯤꯒ ꯐꯩꯖꯥꯎꯒꯒꯤ ꯃꯔꯤ ꯊꯨꯒꯥꯏꯕ ꯑꯗꯨ ꯑꯣꯟꯅ ꯇꯩꯅꯅ ꯑꯣꯏꯅ ꯇꯝꯁꯤꯜꯂꯝꯃꯤ ꯃꯍꯥꯛꯅ ꯇꯝꯕꯗꯅ ꯐꯩꯖꯥꯎꯅ ꯈꯣꯡꯗꯣꯟꯕꯤꯗꯒꯤ ꯁꯦꯜ ꯂꯧꯊꯣꯛꯄ ꯑꯗꯨ ꯈꯪꯂꯛꯄꯗꯒꯤ ꯈꯣꯡꯗꯣꯟꯕꯤꯗ ꯐꯅꯕ ꯍꯥꯏꯕꯤꯕꯗ ꯃꯥꯕꯨ ꯂꯥꯟꯅ ꯂꯧꯗꯨꯅ ꯀꯧꯅꯗ꯭ꯔꯦ ꯍꯥꯏꯅ ꯇꯝꯁꯤꯜꯂꯝꯃꯤ ꯃꯗꯨ ꯇꯥꯕꯗ ꯑꯃꯨꯕꯤꯗꯤ ꯑꯁꯦꯡꯕ ꯑꯣꯏꯔꯕꯣꯏ ꯅꯤꯡꯗꯨꯅ ꯀꯩꯅꯣ ꯍꯥꯏꯁꯤꯕꯣ ꯃꯗꯨꯒꯤ ꯅꯨꯄꯤꯗꯨꯕꯨ ꯉꯥꯎꯕ ꯉꯥꯎꯕ꯭ꯔꯣ ꯃꯥꯒꯤ ꯐꯅꯕ ꯍꯥꯏꯕꯤꯔꯒ ꯑꯗꯨꯛ ꯁꯥꯎꯔꯤꯗꯨꯕꯣ ꯑꯗꯨꯅꯤ ꯀꯥꯟꯅꯗꯦ ꯃꯥꯒꯤ ꯋꯥꯇꯣꯛꯁꯤ ꯑꯩꯈꯣꯏ ꯑꯅꯤ ꯑꯩꯈꯣꯏꯒꯤ ꯏꯅꯦ ꯍꯣꯏ ꯐꯥꯎꯕꯗ ꯆꯠꯂꯨꯁꯤ ꯍꯣꯏ ꯀꯩꯁꯨ ꯀꯥꯏꯗꯦ ꯆꯠꯂꯨꯁꯤ ꯑꯁꯤ ꯍꯥꯏꯗꯨꯅ ꯑꯃꯨꯕꯤꯗꯨꯗꯤ ꯂꯩꯔꯥꯡꯕꯨ ꯌꯥꯝꯅ ꯐꯅ ꯈꯟꯗꯨꯅ ꯂꯩꯔꯥꯡꯅ ꯍꯥꯏꯕꯇ ꯌꯥꯔꯝꯃꯤ ꯑꯁꯨꯝꯅ ꯃꯇꯝ ꯈꯔꯒꯤ ꯇꯨꯡꯗꯒꯤꯗꯤ ꯂꯩꯔꯥꯡꯅ ꯑꯃꯨꯕꯤ ꯈꯪꯍꯟꯗ ꯈꯣꯏꯗꯝꯗ ꯏꯪꯒꯤꯠ ꯏꯔꯥꯡ ꯀꯌꯥꯒ ꯂꯣꯏꯅꯅ ꯃꯤꯆꯤꯒꯤ ꯇꯦꯟ ꯀꯌꯥ ꯀꯥꯞꯁꯤꯜꯂꯝꯃꯤ ꯈꯣꯏꯗꯝꯅꯗꯤ ꯇꯧꯔꯤꯕ ꯃꯇꯧꯗꯨꯗ ꯃꯄꯨꯛꯅꯤꯡꯗ ꯃꯁꯤꯒꯤ ꯂꯩꯔꯥꯡ ꯍꯥꯏꯕꯤ ꯃꯩꯊꯛꯄꯤꯁꯦ ꯑꯁꯤ ꯍꯩꯅꯗꯕꯅ ꯂꯣꯏꯔꯦ ꯑꯣꯏꯕ ꯃꯃꯥꯏꯁꯤꯗ ꯈꯨꯄꯥꯛꯁꯤꯅ ꯊꯥꯖꯤꯟꯕ ꯌꯥꯔꯗꯤꯅꯦ ꯈꯪꯒꯗꯕꯅꯦ ꯑꯁꯤ ꯈꯟꯅ ꯈꯣꯏꯗꯝ ꯇꯨꯃꯤꯟꯅ ꯑꯁꯨꯝ ꯈꯥꯡꯂꯝꯃꯤ ꯑꯗꯨꯕꯨ ꯇꯨꯃꯤꯟꯅ ꯑꯗꯨꯝ ꯂꯩꯕ ꯑꯗꯨꯗ ꯂꯩꯔꯥꯡꯗꯨ ꯍꯦꯟꯖꯤꯟꯕ ꯑꯃ ꯌꯥꯎꯁꯤꯜꯂꯛꯂꯝꯃꯤ ꯃꯗꯨꯗ ꯈꯣꯏꯗꯝ ꯍꯩꯅꯗꯅ ꯅꯣꯡꯃ ꯑꯃꯨꯕꯤ ꯃꯈꯣꯏ ꯑꯅꯤꯗ ꯎꯅꯕ ꯑꯃꯗ ꯑꯃꯨꯕꯤ ꯑꯩꯗꯤ ꯃꯥꯒꯤ ꯂꯩꯔꯥꯡ ꯍꯥꯏꯕꯤꯗꯣ ꯌꯥꯝꯅ ꯍꯩꯅꯗꯦꯀꯣ ꯅꯪ ꯃꯥꯒ ꯂꯣꯏꯅ ꯇꯤꯟꯅꯒꯅꯨ ꯑꯩꯗꯤ ꯅꯪꯁꯦ ꯃꯥꯒ ꯑꯁꯨꯝ ꯂꯣꯏꯅꯔꯕꯗꯤ ꯅꯪꯁꯨ ꯃꯥꯗꯧꯅ ꯇꯧꯔꯛꯂꯕꯗꯤ ꯈꯜꯂꯕꯅꯤ ꯑꯁ ꯇꯥꯅꯤꯡꯗꯦꯀꯣ ꯃꯤ ꯀꯩꯁꯨ ꯇꯧꯗꯕꯅꯤ ꯅꯪꯅ ꯋꯥꯈꯜ ꯐꯠꯇꯅ ꯈꯟꯕꯒꯤ ꯑꯣꯏꯔꯝꯒꯅꯤ ꯐꯩ ꯅꯪꯅ ꯑꯗꯨꯝꯅ ꯍꯥꯏꯔꯕꯅꯤꯅ ꯑꯩ ꯑꯁꯦꯡꯕꯗꯨ ꯎꯠꯀꯦꯀꯣ ꯍꯣꯏꯅꯦ ꯑꯁꯤ ꯍꯥꯏꯗꯨꯅ ꯑꯃꯨꯕꯤꯗꯣ ꯀꯩꯁꯨ ꯈꯜꯂꯝꯗꯦ ꯑꯗꯨꯅ ꯃꯊꯪꯒꯤ ꯅꯨꯃꯤꯠꯇ ꯈꯣꯏꯗꯝ ꯑꯃꯨꯕꯤꯒ ꯍꯥꯏꯅꯈꯤꯕꯒꯤ ꯃꯇꯨꯡ ꯏꯟꯅ ꯂꯩꯔꯥꯡꯗ ꯑꯃꯨꯕꯤ ꯃꯈꯣꯏ ꯑꯅꯤ ꯍꯦꯛ ꯎꯅꯐꯝ ꯑꯗꯨꯗ ꯑꯃꯨꯛꯇ ꯂꯥꯛꯑꯣ ꯍꯥꯏꯅ ꯄꯥꯎ ꯆꯦꯜꯂꯛꯂꯝꯃꯤ ꯃꯗꯨ ꯇꯥꯔꯨꯕꯗꯗꯤ ꯂꯩꯔꯥꯡꯗꯤ ꯋꯥꯈꯜ ꯅꯨꯡꯉꯥꯏꯅ ꯇꯁ ꯀꯝꯗꯧꯏ ꯂꯩꯔꯥꯡ ꯑꯩꯅ ꯀꯥꯞꯄ ꯇꯦꯟꯗ ꯀꯅꯥꯅꯁꯨ ꯅꯥꯟꯊꯣꯛꯄ ꯉꯝꯕ ꯍꯧꯅꯗꯦ ꯑꯁꯤ ꯈꯟꯅ ꯍꯥꯏꯅꯈꯤꯕꯒꯤ ꯃꯇꯨꯡ ꯏꯟꯅ ꯃꯇꯝ ꯆꯥꯅ ꯂꯩꯔꯥꯡꯗꯣ ꯈꯣꯏꯗꯝꯕꯨ ꯎꯅꯕ ꯂꯥꯛꯂꯝꯃꯤ ꯃꯇꯝꯗꯨꯗ ꯂꯝꯕꯤꯗ ꯐꯩꯖꯥꯎꯒ ꯊꯦꯡꯅꯔꯝꯃꯤ ꯂꯩꯔꯥꯡ ꯐꯩꯖꯥꯎ ꯎꯕꯗ ꯃꯆꯤꯟꯗꯣ ꯈꯖꯤꯛ ꯄꯩꯊꯣꯛꯂꯒ ꯑꯁꯤ ꯑꯃꯨꯛ ꯊꯦꯡꯅꯔꯦꯅꯦ ꯍꯣꯏꯗ ꯀꯥꯏꯗꯅꯣꯃ ꯆꯠꯇꯧꯔꯤꯕꯅꯦꯅ ꯄꯪꯍꯥꯏꯗ ꯍꯥꯏꯖꯤꯜꯂꯒ ꯂꯣꯏꯔꯦ ꯑꯁꯤ ꯈꯟꯅ ꯂꯩꯔꯥꯡ ꯑꯗꯣ ꯐꯩꯖꯥꯎ ꯎꯕꯗ ꯅꯣꯛꯁꯤꯟꯅꯔꯝꯃꯤ ꯑꯗꯨꯒ ꯐꯩꯖꯥꯎꯅ ꯀꯗꯥꯏꯗ ꯆꯠꯇꯧꯔꯤꯕꯅꯣ ꯍꯥꯏꯅ ꯍꯪꯕꯗ ꯂꯩꯔꯥꯡ ꯃꯥꯅ ꯊꯣꯛꯄ ꯉꯝꯅꯕ ꯑꯃ ꯍꯦꯛꯇ ꯈꯨꯝꯖꯤꯜꯂꯝꯃꯤ ꯐꯩꯖꯥꯎꯁꯨ ꯃꯍꯥꯛꯅ ꯍꯥꯏꯔꯤꯕꯗꯨ ꯊꯥꯖꯗꯨꯅ ꯀꯩꯁꯨ ꯍꯥꯏꯗ ꯑꯗꯨꯃꯛ ꯊꯥꯗꯣꯛꯂꯝꯃꯤ ꯂꯩꯔꯥꯡ ꯐꯩꯖꯥꯎꯅ ꯀꯩꯁꯨ ꯍꯥꯏꯗꯕ ꯑꯗꯨꯗ ꯃꯁꯥꯗꯨ ꯁꯣꯔ ꯁꯥꯡꯅ ꯍꯣꯟꯗꯣꯛꯆꯔꯒ ꯈꯣꯏꯗꯝꯒ ꯎꯅꯁꯤ ꯍꯥꯏꯅꯔꯤꯕ ꯃꯐꯝꯗꯨ ꯇꯝꯅ ꯂꯥꯛꯂꯝꯃꯤ ꯃꯐꯝꯗꯨ ꯍꯦꯛ ꯌꯧꯁꯤꯜꯂꯛꯄꯗ ꯈꯣꯏꯗꯝꯁꯨ ꯅꯣꯛꯁꯤꯟꯅꯗꯨꯅ ꯂꯩꯔꯥꯡ ꯃꯇꯝ ꯆꯥꯅ ꯂꯥꯛꯄꯤꯕꯒꯤꯗꯃꯛꯇ ꯊꯥꯒꯠꯆꯔꯤ ꯇꯥ ꯈꯣꯏꯗꯝ ꯑꯗꯨꯝꯅ ꯍꯥꯏꯒꯅꯨꯗ ꯑꯗꯣ ꯑꯩ ꯋꯥ ꯑꯃ ꯍꯪꯒꯦꯅꯦ ꯍꯪꯉꯨ ꯇꯥ ꯈꯣꯏꯗꯝꯅ ꯑꯁꯨꯛ ꯊꯤꯈ꯭ꯔꯕ ꯑꯃꯨꯕꯤ ꯑꯁꯤꯕꯨ ꯀꯩꯗ ꯄꯥꯝꯂꯤꯅꯣ ꯑꯗꯨꯒꯤ ꯁꯔꯨꯛꯄꯨꯗꯤ ꯑꯩꯒ ꯑꯣꯏꯅ ꯀꯣꯏꯅꯔꯁꯤꯗꯅ ꯈꯣꯏꯗꯝꯅ ꯄꯥꯎꯈꯨꯝ ꯄꯤꯕ ꯅꯪꯗ ꯎꯔꯨꯝꯗ ꯂꯨꯝꯗꯨꯅ ꯂꯩꯔꯝꯕꯤ ꯑꯃꯨꯕꯤꯗꯨ ꯐꯟ ꯆꯣꯡꯊꯣꯔꯛꯇꯨꯅ ꯑꯩꯗꯤ ꯅꯪꯁꯦ
Nahan makhaidi yam phana khallubani. Adugadi nangdi yamna ngambi nupi oirammene. Adumnadi hainoda. Nangi nupa asina pambidraduna aiga unasi haina kaurakpa aduda aidi lakpibagi wani. Aduga aingonda onsilaga aranba tanaba sanganuda. Khoidam Leiranggi wada tabada kaisu haida. Amubida oina onsilaga. Aina haidra. Asi loina biyaba nati haidana. Leirangna. Kaino rena hainariba wase. Ha. Amubina. Kaisu nate. Nangi nauna tawda. Ta khoidamna loina khangi. Adugane. Nangi michimina da pangthagadaba ta khoidam nate. Aikhoi sasarage. Lao ta khoidam. Asi haidana amubina khoidamgi khudangdo pairaga chinglaga pukhirami. Khoidamsu adamak nakhwe tawduna amubigi tungda inakhirami. Tawriba matawduda Leirangdi sauningbana loirami. Aduna sauna. Phare kaino. Asi haiduna mamai leithorakpada phaijau leplaga leiramba aduda ipa pakhana. Ta phaijau. Yare. Ngasidi nangi asengba nasaktu khangi. Nangi langda thurubana ngasi aina chanaba marup aibu khanjabi mahak makhoi loina kainaba phanglibane. Ngasidagidi nangsu naningtam jawro. Asi haiduna phaijau Leirangna wa haiba tada sauna adumak chakhirami. Leirang upai leita mafam aduda piri tawduna leplaga lehaurami. Thogliba thaudok aduna namit adudagi hauna Leirangdo khul lekaida Migi Nupa Munbi ni haina maming chalami. Mayamna adamna ngangnaba adudagi Leirang ado Nupa phangdana lenba haibado oirami. Leirang mana oiriba punsi mahingdo mana tawjarubagi mana phangbani khanna ningba kaina adumak len khirami.